ꯅꯪꯅ ꯌꯨꯝꯗꯨꯗ ꯂꯩꯔꯛꯄ ꯃꯤꯀꯨꯞꯇꯨꯗꯒꯤ ꯈꯪꯈ꯭ꯔꯦ ꯑꯩꯅ ꯁꯔ ꯍꯣꯏꯒꯤ ꯃꯐꯝꯗ ꯑꯣꯏꯗꯕ ꯀꯌꯥ ꯑꯃ ꯍꯥꯏꯈ꯭ꯔꯦ ꯃꯗꯨꯒꯤꯗꯃꯛ ꯁꯔꯅ ꯑꯩꯕꯨ ꯉꯥꯛꯄꯤꯌꯨ ꯑꯩꯒꯤ ꯄꯨꯟꯁꯤꯗ ꯈ꯭ꯋꯥꯏꯗꯒꯤ ꯌꯥꯅꯤꯡꯗꯕꯁꯦ ꯑꯣꯏꯗꯕ ꯉꯥꯡꯕꯅꯤ ꯅꯪ ꯉꯁꯤꯃꯛ ꯌꯨꯝꯗꯨꯗ ꯂꯥꯛꯄ ꯌꯥꯔꯣꯏ ꯅꯪꯕꯨ ꯉꯥꯎꯕ꯭ꯔ ꯏꯕꯦꯝꯃ ꯑꯁ ꯉꯥꯎꯒꯦꯔꯥ ꯑꯩ ꯉꯁꯤ ꯍꯟ ꯉꯝꯃꯔꯣꯏ ꯍꯥꯏꯁꯤꯅꯤ ꯊꯥꯗꯣꯛ ꯅꯨꯄꯥ ꯌꯥꯝ ꯄꯥꯝꯃꯗꯤ ꯈꯨꯄꯥꯛ ꯆꯥꯗꯕ ꯅꯪꯒꯤ ꯅꯃꯥꯟꯅꯕꯤ ꯂꯩꯔꯥꯡꯗꯨꯒ ꯊꯣꯏꯍꯦꯟꯕꯒ ꯈꯔ ꯀꯥ ꯍꯦꯟꯅ ꯅꯛꯁꯤꯟꯅꯅꯕ ꯅꯪ ꯁꯤꯜꯂꯨ ꯍꯥꯏꯕꯗꯤ ꯂꯩꯔꯥꯡꯗꯣ ꯊꯣꯏꯍꯦꯟꯕꯗ ꯇꯛꯁꯤꯜꯍꯜꯂꯨ 이까이브 강우 이베마 낭부 까나나 농시 밤비더리게 꼬이게 하이르바수네 낭기네 삭두가 짜나바 누빠도 예nga가 꼬이우네 ꯂꯥꯛꯄꯕꯨ ꯍꯥꯟꯅꯗꯤ ꯑꯩꯅ ꯃꯥꯁꯦ ꯊꯥꯖꯕ ꯈꯔꯗꯤ ꯋꯥꯠꯂꯦ ꯄꯥꯕꯨꯡꯅ ꯈꯜꯂꯣ ꯍꯥꯏꯕꯗꯤ ꯈꯟꯈꯤꯕꯅꯤ ꯃꯍꯥꯛ ꯊꯧꯕꯩ ꯀꯅꯥꯅꯣ ꯍꯥꯏꯕꯗꯤ ꯑꯩ ꯈꯪꯗꯦ ꯍꯨꯔꯥꯟ ꯆꯤꯊꯤ ꯇꯧꯒꯦꯅ ꯀꯅꯥꯒ ꯇꯥꯟꯅꯩꯅꯣꯕ ꯇꯨ ꯑꯥꯗꯩ ꯊꯥꯁꯦ ꯌꯦꯡꯉꯝꯕ ꯁꯔꯅ ꯑꯩꯁꯦ ꯍꯨꯔꯥꯟꯕꯤ ꯑꯣꯏꯅ ꯎꯔꯕ꯭ꯔꯣ ꯍꯣꯏ ꯅꯄꯥꯗꯣ ꯃꯤꯅꯥꯏꯅꯤꯅꯦ ꯑꯩꯈꯣꯏ ꯄꯥꯕꯨꯡꯒꯤ ꯃꯤꯅꯥꯏ ꯈꯪꯕ꯭ꯔꯥ ꯊꯣꯛꯄ ꯉꯁꯤ ꯅꯪꯅ ꯑꯣꯏꯔꯤꯕ ꯅꯨꯄꯥꯒꯤ ꯃꯤꯅꯨꯡꯁꯤꯗꯒꯤꯅꯤ ꯍꯥꯏꯕꯁꯦ ꯅꯪ ꯀꯥꯎꯗꯕ ꯐꯩ ꯅꯉꯣꯟꯗ ꯑꯩꯒꯤ ꯂꯝꯕꯤꯗ ꯌꯦꯠꯂꯛꯀꯅꯣ ꯍꯥꯏꯈ꯭ꯔꯕ ꯅꯠꯇ꯭ꯔꯣ ꯀꯩꯒꯤꯅꯣ ꯅꯪꯅ ꯑꯁꯨꯛ ꯌꯥꯝꯅ ꯐꯠꯇ꯭ꯔꯤꯁꯤꯕꯣ ꯑꯩꯒꯤ ꯑꯣꯏꯒꯗꯕ ꯅꯪꯅ ꯃꯤꯒꯤ ꯑꯣꯏꯅꯕ ꯍꯣꯠꯅꯔꯗꯤ ꯐꯠꯇꯕ ꯇꯥꯕꯅꯤ ꯃꯥꯁꯦ ꯑꯩꯒꯤ ꯏꯆꯥꯅꯨꯄꯥ ꯂꯥꯛꯄ ꯑꯗꯨꯅ ꯑꯔꯨꯕ ꯀꯟꯁꯥꯏꯟꯃꯦꯟ ꯅꯠꯇꯅ ꯕꯤꯖꯤꯅꯦꯁꯀꯤ ꯊꯕꯛ ꯈꯨꯗꯤꯡꯃꯛ ꯃꯥꯒ ꯇꯧꯅꯕ